ꯑꯩꯈꯣꯏꯒꯤ ꯂꯝꯗꯝ ꯁꯣꯝꯗ ꯂꯩꯕꯤꯔꯤꯕ ꯄ꯭ꯔꯖꯥꯁꯤꯡ ꯅꯍꯥꯁꯤꯡꯒ ꯃꯔꯨꯑꯣꯏꯅ ꯄꯨꯂꯤꯁꯀ ꯃꯔꯤ ꯐꯅꯅꯕ ꯅꯍꯥꯁꯤꯡꯒ ꯄꯨꯂꯤꯁꯁꯤꯡꯒ ꯑꯩꯈꯣꯏꯒꯤ ꯁꯣꯁꯥꯏꯇꯤꯁꯤꯡꯁꯤꯗ ꯑꯩꯈꯣꯏꯒꯤ ꯃꯁꯥ ꯃꯎ ꯐꯅ ꯅꯥꯗ ꯌꯦꯛꯇꯅ ꯑꯗꯒꯤ ꯗ꯭ꯔꯒꯅ ꯆꯤꯡꯕ ꯑꯗꯨꯒꯨꯝꯕ ꯃꯌꯥꯏ ꯀꯥꯏꯕ ꯆꯤꯟꯖꯥꯛꯁꯤꯡ ꯑꯗꯣꯝꯗꯒꯤ ꯂꯥꯞꯊꯣꯛꯅꯕ ꯍꯣꯠꯅꯕ ꯂꯣꯏꯅꯅ ꯅꯍꯥꯁꯤꯡꯕꯨ ꯑꯐꯕ ꯂꯝꯕꯤꯗ ꯁꯥꯟꯅ ꯈꯣꯠꯅꯕ ꯑꯃꯁꯨꯡ ꯑꯐꯕ ꯀꯦꯔꯤꯌꯔꯒꯤ ꯑꯣꯏꯕ ꯑꯐꯕ ꯂꯝꯕꯤꯗ ꯂꯝꯖꯤꯡꯅꯅꯕ ꯑꯩꯈꯣꯏꯒꯤ ꯄꯨꯂꯤꯁꯀꯤ ꯂꯧꯈꯠꯂꯛꯄ ꯁꯔꯨꯛ ꯑꯃꯒꯤ ꯃꯇꯨꯡ ꯏꯟꯅ ꯁꯤꯟꯕ ꯄ꯭ꯔꯣꯒ꯭ꯔꯥꯝ ꯑꯃꯁꯨꯅꯤ ꯑꯗꯨꯒ ꯂꯣꯏꯅꯅ ꯑꯩꯈꯣꯏꯒꯤ ꯄꯨꯂꯤꯁ ꯐ꯭ꯂꯦഗ് ꯗꯦ ꯋꯤꯛ ꯍꯥꯏꯗꯅ ꯆꯍꯤ ꯈꯨꯗꯤꯡꯒꯤ ꯑꯣꯛꯇꯣꯕꯔ ꯇꯥꯔꯤꯛ 12ꯗꯒꯤꯅ 30 ꯐꯥꯎꯕꯁꯤ ꯑꯩꯈꯣꯏꯒꯤ ꯂꯥꯏꯟ ꯑꯣꯐ ꯗ꯭ꯌꯨꯇꯤꯗ ꯂꯩꯈꯤꯗ꯭ꯔꯕ ꯄꯨꯂꯤꯁꯁꯤꯡꯒꯤ ꯑꯗꯨꯒꯨꯝꯕ ꯃꯌꯥꯝꯁꯤꯡꯒꯤ ꯃꯈꯣꯏꯕꯨ ꯔꯤꯃꯦꯝꯕꯔ ꯇꯧꯕ ꯃꯈꯣꯏꯒꯤ ꯔꯤꯃꯦꯝꯕ꯭ꯔꯦꯟꯁ ꯃꯈꯣꯏꯒꯤ ꯃꯊꯧꯅꯥꯁꯤꯡꯗꯨꯕꯨ ꯑꯩꯈꯣꯏꯅ ꯑꯃꯨꯛ ꯆꯍꯤ ꯈꯨꯗꯤꯡꯒꯤ ꯅꯤꯡꯁꯤꯡꯕꯒꯤ ꯑꯗꯨꯒꯨꯝꯕ ꯃꯇꯝꯗꯨꯁꯨ ꯑꯣꯏ ꯑꯗꯨꯒꯤꯁꯨ ꯃꯔꯤ ꯂꯩꯅꯕ ꯂꯣꯏꯅꯅ 31 ꯑꯣꯛꯇꯣꯕꯔꯁꯤ ꯑꯩꯈꯣꯏꯅ ꯔꯥꯁꯇ꯭ꯔꯤꯌꯥ ꯑꯦꯛꯇꯥ ꯗꯤꯕꯁ ꯅꯦꯁꯅꯦꯜ ꯌꯨꯅꯤꯇꯤ ꯗꯦ ꯍꯥꯏꯗꯅ ꯑꯩꯈꯣꯏꯒꯤ ꯁꯔꯗꯥꯔ ꯚꯜꯂꯚꯚꯥꯏ ꯄꯇꯦꯜꯒꯤ ꯕꯔꯊꯗꯦꯁꯤ ꯑꯩꯈꯣꯏ ꯆꯍꯤ ꯈꯨꯗꯤꯡꯒꯤ ꯁꯦꯂꯦꯕ꯭ꯔꯦꯠ ꯇꯧꯔꯤ ꯃꯁꯤꯒꯤꯁꯨ ꯁꯔꯨꯛ ꯑꯃ ꯑꯣꯏꯅ ꯄꯨꯟꯅ ꯇꯧꯕ ꯑꯗꯨꯒꯨꯝꯕ ꯑꯩꯈꯣꯏꯒꯤ ꯇꯣꯔꯅꯥꯃꯦꯟ ꯃꯈꯜ ꯑꯃꯅꯤ ꯃꯁꯤꯒꯤ ꯇꯣꯔꯅꯥꯃꯦꯟ ꯑꯁꯤꯗ ꯂꯝꯗꯝ ꯁꯣꯝꯗ ꯂꯩꯔꯤꯕ ꯑꯩꯈꯣꯏꯒꯤ ꯅꯍꯥꯁꯤꯡꯅ ꯑꯇꯦꯟꯕ ꯃꯇꯝꯒꯤ ꯃꯅꯨꯡꯗ ꯌꯥꯝꯅ ꯊꯋꯥꯏ ꯌꯥꯎꯅ ꯄꯥꯔꯇꯤꯁꯤꯄꯦꯠ ꯇꯧꯕꯤꯔꯛꯄ ꯌꯥꯎꯖꯒꯦ ꯑꯗꯨꯅ ꯃꯌꯥꯝ ꯑꯃ ꯄꯥꯔꯇꯤꯁꯤꯄꯦꯠ ꯇꯧꯕꯤꯔꯛꯄꯒꯤꯗꯃꯛ ꯑꯩꯈꯣꯏꯒꯤ ꯃꯅꯤꯄꯨꯔꯗ ꯂꯩꯔꯤꯕ ꯅꯍꯥꯁꯤꯡ ꯄ꯭ꯔꯖꯥꯁꯤꯡ ꯄꯨꯝꯅꯃꯛꯄꯨ ꯊꯥꯒꯠꯄ ꯐꯣꯡꯗꯣꯛꯆꯔꯤ ꯑꯗꯨꯒ ꯉꯁꯤ ꯑꯩꯈꯣꯏꯅ ꯁꯥꯟꯅꯒꯗꯧꯔꯤꯕ ꯃꯦꯠꯆ ꯑꯁꯤ ꯌꯥꯝꯅ ꯂꯥꯏꯕꯛ ꯐꯕ ꯍꯥꯏꯕ ꯇꯥꯔꯦ ꯋꯥꯡꯒꯣꯏ ꯃꯌꯥꯡ ꯏꯝꯐꯥꯜ ꯁꯕ ꯗꯤꯕꯤꯖꯟꯒꯤ ꯃꯈꯥꯗ ꯂꯩꯕ ꯋꯥꯡꯒꯣꯏ ꯑꯃꯁꯨꯡ ꯃꯌꯥꯡ ꯏꯝꯐꯥꯜꯒꯤ ꯀ꯭ꯂꯕ ꯑꯃꯃꯝꯅꯤ ꯃꯁꯤꯃꯛ ꯌꯥꯝꯅ ꯑꯩꯈꯣꯏꯅ ꯈꯟꯖꯔꯤꯕ ꯃꯐꯝꯁꯦ ꯍꯧꯖꯤꯛꯀꯤ ꯁꯤꯜꯂꯤꯕ ꯀꯝꯄꯤꯇꯤꯁꯟꯁꯤꯗ ꯏꯝꯐꯥꯜ ꯏꯁ ꯋꯦꯁ ꯊꯧꯕꯥꯜꯗꯒꯤ ꯂꯣꯏꯅ ꯌꯥꯎꯏ ꯑꯗꯣ ꯈꯟꯖꯔꯤꯕ ꯃꯐꯝꯁꯤ ꯌꯥꯝꯅ ꯐꯨꯠꯕꯣꯜꯕꯨ ꯄꯥꯝꯖꯕ ꯑꯗꯨꯒꯨꯝꯕ ꯃꯐꯝ ꯑꯃꯅꯤ ꯍꯥꯏꯗꯅ ꯑꯩꯈꯣꯏꯅꯁꯨ ꯈꯟꯖꯕꯅꯤ ꯑꯗꯨꯒ ꯆꯞ ꯆꯥꯅꯁꯨ ꯃꯗꯨꯒꯤ ꯃꯒꯨꯟ ꯉꯥꯛꯄ ꯑꯣꯏꯅ ꯋꯥꯡꯒꯣꯏ ꯑꯃꯁꯨꯡ ꯃꯌꯥꯡ ꯏꯝꯐꯥꯜ ꯁꯕ ꯗꯤꯕꯤꯖꯟꯒꯤ ꯅꯍꯥꯁꯤꯡꯅ ꯃꯗꯨꯒꯤ ꯆꯞ ꯆꯥꯕ ꯀꯩꯅꯣꯗꯨꯃ ꯍꯟꯗꯛꯀꯤ ꯑꯩꯈꯣꯏꯒꯤ ꯐꯥꯏꯅꯦꯜ ꯁꯥꯟꯅꯒꯗꯧꯔꯤꯕꯁꯤꯗ ꯃꯗꯨꯃ ꯎꯠꯄ ꯐꯪꯖꯔꯦ ꯑꯗꯨꯅ ꯃꯁꯤꯒ ꯂꯣꯏꯅꯅ ꯑꯩꯈꯣꯏꯒꯤ ꯀ꯭ꯂꯕ ꯑꯅꯤꯁꯤ ꯈꯛꯇꯪ ꯅꯠꯇꯦ ꯃꯌꯥꯝ ꯑꯃ ꯍꯥꯏꯕ ꯇꯥꯔꯦ ꯋꯥꯡꯒꯣꯏ ꯃꯌꯥꯡ ꯏꯝꯐꯥꯜꯁꯤꯗꯒꯤ ꯍꯟꯗꯛꯀꯤ ꯀꯝꯄꯤꯇꯤꯁꯟꯁꯤꯗ ꯑꯗꯨꯛꯀꯤ ꯃꯇꯤꯛ ꯌꯥꯝꯅ ꯄꯥꯔꯇꯤꯁꯤꯄꯦꯁꯟꯒꯤ ꯑꯩꯈꯣꯏ ꯊꯥꯖꯤꯜꯂꯛꯄꯁꯤ ꯊꯦꯡꯅꯖꯩ ꯃꯁꯤ ꯌꯥꯝꯅ ꯑꯩꯈꯣꯏꯗ ꯌꯥꯝꯅ ꯃꯣꯇꯤꯚꯦꯇꯤꯡ ꯑꯣꯏꯕ ꯚꯦꯔꯤ ꯏꯟꯁꯄꯥꯏꯔꯤꯡ ꯑꯣꯏꯕ ꯑꯩꯈꯣꯏꯒꯤ ꯄꯨꯂꯤꯁ ꯑꯣꯐꯤꯁꯔ ꯑꯃ ꯑꯣꯏꯅ ꯄꯨꯂꯤꯁ ꯄꯔꯁꯅꯦꯜ ꯑꯃ ꯑꯣꯏꯅ ꯅꯍꯥꯁꯤꯡꯅ ꯁꯨꯃꯥꯏꯅ ꯁꯥꯟꯅ ꯈꯣꯠꯅꯕꯒꯤ ꯂꯝꯗ ꯊꯋꯥꯏ ꯌꯥꯎꯖꯕꯁꯤ ꯑꯩꯈꯣꯏꯗ ꯑꯗꯨꯛꯀꯤ ꯃꯇꯤꯛ ꯌꯥꯝꯅ ꯍꯔꯥꯎꯕ ꯐꯥꯎꯖꯩ ꯐꯨꯠꯕꯣꯜ ꯃꯦꯠꯆꯀꯤꯗꯃꯛ ꯑꯩꯈꯣꯏ ꯃꯌꯥꯝꯁꯨ ꯈꯧꯔꯥꯡꯅ ꯉꯥꯏꯅꯔꯕꯅꯤꯅ ꯑꯩꯈꯣꯏ ꯌꯥꯝꯅ ꯃꯈꯥ ꯁꯥꯡꯗꯖꯔꯣꯏꯒꯦ ꯑꯗꯨꯝ ꯃꯌꯥꯝ ꯌꯦꯡꯕꯤꯔꯤꯕ ꯃꯌꯥꯝ ꯅꯨꯡꯉꯥꯏꯅ ꯌꯦꯡꯕꯤꯌꯨ ꯁꯥꯟꯅꯔꯤꯕ ꯄ꯭ꯂꯦꯌꯔꯁꯤꯡ ꯑꯩꯈꯣꯏ ꯉꯁꯥꯏꯒꯤ ꯖꯖꯀꯤ ꯗꯤꯁꯤꯖꯟꯗ ꯑꯩꯈꯣꯏ ꯔꯦꯁꯄꯦꯛ ꯇꯧꯔꯒ ꯑꯩꯈꯣꯏ ꯌꯥꯝꯅ ꯁꯣꯛꯄ ꯄꯟꯕ ꯌꯥꯎꯗꯕ ꯃꯑꯣꯡꯗ ꯗꯤꯁꯤꯄ꯭ꯂꯤꯟ ꯅꯥꯏꯅ ꯄꯨꯟꯅ ꯁꯥꯟꯅꯕꯤꯔꯒ ꯑꯩꯈꯣꯏ ꯌꯥꯝꯅ ꯐꯕ ꯀꯩꯅꯣ ꯇꯧꯁꯤ ꯑꯗꯨꯒ ꯑꯩꯈꯣꯏ ꯃꯁꯤꯒꯤ ꯄ꯭ꯔꯣꯒ꯭ꯔꯥꯝꯁꯤ ꯃꯁꯤꯒꯤ ꯀꯩꯅꯣꯁꯤ ꯇꯣꯔꯅꯥꯃꯦꯟꯁꯤ ꯃꯇꯝꯒꯤ ꯑꯗꯨꯝ ꯃꯈꯥ ꯇꯥꯅ ꯆꯠꯊꯕ ꯉꯝꯕ ꯑꯣꯏꯁꯅꯨ ꯑꯗꯣ ꯑꯩꯈꯣꯏꯒꯤ ꯁꯥꯏꯠꯇꯒꯤꯁꯨ ꯑꯣꯏꯅꯕ ꯍꯣꯠꯅꯒꯦ ꯍꯥꯏꯔꯒ ꯑꯩ